ꯃꯥꯄꯟꯁꯨꯕ ꯍꯧꯔꯛꯐꯝ ꯕꯤꯔꯦꯟꯗ꯭ꯔ ꯁꯤꯡꯍ ꯃꯦꯃꯣꯔꯤꯌꯦꯜ ꯑꯦꯋꯥꯔꯗ 2023꯫ HSLC ꯑꯦꯛꯖꯥꯃꯤꯅꯦꯁꯟꯗ ꯃꯅꯤꯄꯨꯔꯤ ꯁꯕꯖꯦꯛꯇ ꯈ꯭ꯋꯥꯏꯗꯒꯤ ꯍꯥꯏꯌꯦꯁ ꯃꯥꯔꯛ ꯐꯪꯕꯁꯤꯡꯗ ꯄꯤꯒꯗꯧꯔꯤꯕ ꯑꯈꯟꯅꯔꯕ ꯃꯅꯥꯅꯤ꯫ ꯃꯅꯥ ꯑꯁꯤ ꯄꯨꯊꯣꯛꯄꯤꯔꯤꯕ ꯅꯣꯡꯊꯥꯡ ꯂꯩꯃ ꯀꯜꯆꯔꯦꯜ ꯑꯣꯔꯒꯅꯥꯏꯖꯦꯁꯟꯒꯤ ꯄ꯭ꯔꯁꯤꯗꯦꯟꯠ ꯑꯣꯏꯕꯤꯔꯤꯕ ꯃꯤꯡ ꯑꯣꯏꯅ ꯄꯟꯖꯔꯕꯗ H Bimol ꯁꯤꯡꯍꯅ ꯃꯅꯥ ꯑꯁꯤ ꯄꯨꯊꯣꯛꯄꯤꯕꯅꯤ꯫ ꯃꯅꯥ ꯑꯁꯤ ꯐꯪꯒꯗꯧꯔꯤꯕꯁꯤ ꯃꯤꯡ ꯑꯃꯨꯛꯇ ꯂꯥꯎꯊꯣꯛꯆꯒꯦ꯫ ꯑꯍꯥꯟꯕꯗ L ꯔꯤꯇꯤꯀꯥ ꯗꯦꯕꯤ꯫ L ꯔꯤꯇꯤꯀꯥ ꯗꯦꯕꯤ, ꯑꯄꯣꯛꯄ L Bimol ꯁꯤꯡꯍ, ꯅꯣꯡꯄꯣꯛ ꯀꯁꯥꯔ, ꯁ꯭ꯀꯨꯜ ꯄꯂꯥꯔꯝ ꯍꯥꯏ ꯁ꯭ꯀꯨꯜ, ꯄꯂꯥꯔꯝ꯫ ꯑꯅꯤꯁꯨꯕꯗ ꯊꯣꯏꯕꯤ ꯗꯦꯕꯤ, ꯑꯄꯣꯛꯄ S Dilip Kumar Singh, ꯁꯤꯔꯕꯥ ꯑꯋꯥꯡ ꯂꯩꯀꯥꯏ ꯀꯁꯥꯔ, ꯁ꯭ꯀꯨꯜ ꯏꯃꯥꯅꯨꯑꯦꯜ ꯏꯪꯂꯤꯁ ꯍꯥꯏ ꯁ꯭ꯀꯨꯜ, ꯀꯣꯏꯂꯥꯄꯨꯔ ꯀꯁꯥꯔ꯫ ꯍꯥꯏꯔꯤꯕ ꯑꯅꯤꯁꯤꯡ ꯑꯁꯤ ꯃꯅꯥ ꯑꯁꯤ ꯐꯪꯕꯤꯒꯅꯤ꯫ ꯑꯍꯥꯟꯕꯗ ꯃꯅꯥ ꯑꯁꯤ ꯄꯨꯁꯤꯜꯂꯛꯇ꯭ꯔꯤꯉꯩ ꯃꯃꯥꯡꯗ ꯑꯩꯈꯣꯏꯒꯤ ꯃꯅꯥ ꯑꯁꯤ ꯄ꯭ꯔꯁꯤꯗꯦꯟꯠ ꯑꯣꯏꯕꯤꯔꯤꯕ ꯍꯥꯎꯔꯝꯕꯝ ꯕꯤꯃꯣꯜ ꯁꯤꯡꯍꯗꯒꯤ ꯋꯥꯍꯩ ꯑꯃ ꯑꯅꯤꯇꯪ ꯇꯥꯃꯤꯟꯅꯁꯦꯀꯣ꯫ 10ꯁꯨꯕ ꯐꯦꯂꯤꯁꯤꯇꯦꯁꯟ ꯁꯦꯔꯦꯃꯣꯅꯤ 2023 ꯅꯣꯡꯊꯥꯡ ꯂꯩꯃ ꯀꯜꯆꯔꯦꯜ ꯑꯣꯔꯒꯅꯥꯏꯖꯦꯁꯟꯅ ꯄꯥꯡꯊꯣꯛꯆꯔꯤꯕ ꯃꯤꯐꯝ ꯑꯁꯤꯒꯤ ꯑꯩꯒꯤ ꯌꯦꯠꯇ ꯂꯦꯡꯕꯤꯔꯤꯕ ꯆꯤꯐ ꯒꯦꯁ, ꯉꯁꯤꯒꯤꯗꯤ ꯃꯇꯝꯁꯤꯅ ꯈꯤꯇꯪ ꯊꯦꯡꯖꯤꯜꯂꯛꯄꯅꯤꯅ ꯑꯩ ꯄ꯭ꯔꯁꯤꯗꯦꯟꯠ ꯑꯣꯏꯕꯒꯤ ꯋꯥꯔꯣꯜ ꯈꯔꯁꯨ ꯊꯝꯖꯕ ꯂꯣꯏꯅꯅ ꯑꯩꯅ ꯈꯔ ꯀꯔꯝꯍꯥꯏꯅ ꯍꯧꯖꯤꯛꯀꯤ ꯑꯦꯋꯥꯔꯗꯁꯦ ꯑꯩꯅ ꯑꯩꯒꯤ ꯋꯥꯈꯜꯗ ꯑꯩꯈꯣꯏ ꯀꯩꯅꯣ ꯇꯧꯕ ꯂꯥꯛꯈꯤꯕꯅꯣ, ꯑꯁꯤ ꯍꯥꯟꯅ ꯃꯇꯦꯛ ꯑꯃꯇꯪ ꯊꯝꯖꯒꯦ ꯍꯥꯏꯅ ꯃꯁꯤꯒꯤ ꯈꯨꯗꯣꯡꯆꯥꯕꯁꯦ ꯂꯧꯖꯕꯅꯤ꯫ ꯑꯩꯅ ꯃꯃꯥꯡꯉꯩꯗꯒꯤ ꯑꯩꯈꯣꯏꯁꯦ ꯈꯔ ꯁꯨꯝ ꯏꯇꯥꯎ ꯇꯥꯎꯅ ꯍꯧꯔꯛꯈꯤꯕ ꯑꯣꯏꯕꯅ, ꯑꯩꯈꯣꯏ 2012, 13 ꯑꯣꯏꯔꯛꯄꯒꯤꯁꯤꯗ ꯏꯈꯪ ꯈꯪꯍꯧꯗꯅ ꯑꯩꯅ ꯃꯃꯥꯡꯉꯩꯗ ꯑꯩꯅ ꯃꯪꯈꯤꯕ ꯃꯪ ꯑꯩꯅ ꯑꯣꯏꯒꯦ ꯍꯥꯏꯕ ꯅꯠꯇꯕ, ꯑꯩꯈꯣꯏꯒꯤ ꯃꯅꯤꯄꯨꯔꯤ ꯍꯥꯏꯕ ꯖꯥꯇꯤꯁꯦ ꯑꯁꯥꯝꯗ ꯑꯩꯈꯣꯏ ꯄꯣꯖꯤꯁꯟ ꯂꯧꯕ ꯀꯔꯤ ꯀꯔꯥꯁꯦ ꯊꯣꯛꯑꯔꯣꯏꯗ꯭ꯔꯥ ꯃꯥꯜꯂꯦ ꯍꯥꯏꯅ ꯊꯋꯥꯏ ꯋꯥꯖꯈꯤꯕ, ꯑꯩꯅ ꯂꯧꯒꯗꯕ ꯅꯠꯇꯕ, ꯀꯅꯥꯒꯨꯝꯕ ꯃꯩꯇꯩ ꯃꯆꯥ ꯑꯃꯅ ꯍꯦꯛ ꯇꯧꯔꯒ ꯕꯦꯡꯒꯣꯂꯤꯒꯨꯝꯕ, ꯑꯗꯩꯗꯤ ꯑꯁꯥꯃꯤꯒꯨꯝꯕ, ꯑꯇꯣꯞꯄꯗꯤ ꯁꯨꯝ ꯄꯪꯂꯧꯗ ꯂꯧꯔꯛꯄ꯫ ꯑꯗꯩ ꯁꯔꯛꯁꯤꯗ 2000 2013ꯁꯤꯒ ꯑꯩꯈꯣꯏꯒꯤ ꯀꯩꯅꯣꯗꯒꯤ ꯑꯩꯈꯣꯏꯒꯤ ꯆꯥꯟꯄꯨꯔꯒꯤ ꯑꯣꯖꯥ ꯒꯣꯄꯥꯜ ꯁꯅꯥꯒꯤ ꯃꯆꯥꯅꯨꯄꯥ ꯌꯨꯝꯅꯥꯝ ꯁꯅꯥꯁꯦ ꯍꯦꯛ ꯑꯩꯈꯣꯏꯒꯤ ꯀꯩꯅꯣꯗ ꯍꯥꯌꯔ ꯁꯦꯀꯦꯟꯗꯔꯤꯗ ꯄꯣꯖꯤꯁꯟ ꯂꯧꯔꯛꯄ꯫ ꯑꯩ ꯃꯁꯤ ꯑꯩꯅ ꯉꯍꯥꯟꯒꯩ ꯑꯩꯅ ꯈꯜꯂꯝꯕꯗꯣ ꯑꯩꯁꯤꯗꯤ ꯑꯃꯗꯤ ꯊꯣꯛꯂꯛꯑꯦꯗ ꯑꯩ ꯌꯥꯝ ꯅꯨꯡꯉꯥꯏꯕ ꯑꯃ ꯄꯣꯛꯈꯤ꯫ ꯑꯗꯨꯗꯩ ꯑꯩꯈꯣꯏ ꯅꯣꯡꯊꯥꯡ ꯂꯩꯃꯒꯤ ꯑꯩꯅ ꯄ꯭ꯔꯁꯤꯗꯦꯟ ꯑꯣꯏꯕꯒꯤ ꯑꯍꯥꯟꯕ ꯆꯍꯤ, ꯑꯩ ꯃꯗꯨꯗꯅꯦ ꯑꯩꯉꯣꯟꯗ ꯄ꯭ꯔꯁꯤꯗꯦꯟ ꯈꯟꯕꯤꯔꯛꯏꯁꯦ ꯃꯌꯥꯝ ꯅꯨꯡꯁꯤꯗꯅ꯫ ꯑꯗꯨꯒꯤ ꯑꯩ ꯏꯁꯥꯅ ꯑꯩ ꯈꯟꯈꯤ꯫ ꯑꯗꯨꯒꯤ ꯑꯩꯅ ꯑꯃꯨꯛ ꯈꯜꯂꯦ, ꯃꯁꯤꯗꯤ ꯀꯃꯥꯏꯅ ꯇꯧꯕ ꯇꯥꯔꯦ, ꯃꯥ ꯃꯊꯟꯇ ꯇꯧꯕꯅꯗꯤ ꯌꯥꯗꯦ꯫ ꯑꯗꯨꯅ ꯑꯩꯈꯣꯏꯒꯤ ꯐꯥꯔꯁ ꯗꯤꯕꯤꯖꯟꯗ ꯄꯥꯁ ꯇꯧꯕ ꯄꯟꯖꯥꯁꯦ, ꯄꯟꯖꯥꯁꯦ ꯐꯥꯔꯁ ꯗꯤꯕꯤꯖꯟꯒꯤ ꯃꯔꯨ ꯌꯥꯝꯅ ꯑꯣꯏꯔꯝꯃꯤ꯫ ꯍꯧꯖꯤꯛꯇꯅꯤ ꯐꯥꯔꯁ ꯗꯤꯕꯤꯖꯟꯁꯤ ꯌꯥꯝꯃꯤꯁꯦ꯫ ꯐꯥꯔꯁ ꯗꯤꯕꯤꯖꯟꯗ ꯄꯥꯁ ꯇꯧꯕ, ꯑꯗꯩ ꯇꯨꯏ ꯆꯍꯤꯗꯨꯗꯤ ꯂꯥꯏꯕꯛ ꯇꯧꯕ ꯀꯩꯅꯣ ꯇꯧꯗ ꯐꯥꯔꯁ ꯗꯤꯕꯤꯖꯟꯗ ꯂꯤꯈꯤꯗꯅ ꯁꯦꯀꯦꯟ ꯗꯤꯕꯤꯖꯟꯅ ꯌꯥꯝꯕ꯫ ꯐꯥꯔꯁ ꯗꯤꯕꯤꯖꯟꯁꯦ ꯑꯃꯈꯛ ꯑꯅꯤꯈꯛ ꯌꯥꯝꯈꯤꯗ꯭ꯔꯦ꯫ ꯑꯗꯨꯅ ꯃꯔꯝ ꯑꯣꯏꯔꯒ ꯁꯦꯀꯦꯟ ꯗꯤꯕꯤꯖꯟ ꯀꯣꯟꯁꯤꯜꯂꯒ ꯑꯩꯅ ꯃꯁꯤ ꯑꯩꯈꯣꯏ ꯅꯣꯡꯊꯥꯡ ꯂꯩꯃꯒꯤ ꯃꯥꯏꯀꯩꯗꯒꯤ ꯍꯣꯠꯅꯃꯤꯟꯅꯔꯁꯤ ꯍꯥꯏꯅ ꯃꯌꯥꯝꯗ ꯑꯩꯅ ꯋꯥꯐꯝꯁꯦ ꯊꯝꯖꯔꯒ ꯃꯌꯥꯝꯅ ꯄꯨꯝꯅꯃꯛꯅ ꯌꯥꯃꯤꯟꯅꯔꯒ ꯑꯗꯨꯗ ꯄꯤꯈꯤꯕꯅꯤ꯫ ꯑꯗꯨ ꯌꯥꯝꯅ ꯅꯨꯡꯉꯥꯏꯕ ꯍꯥꯏꯕ ꯃꯇꯝꯗꯗꯤ ꯃꯁꯤꯒꯤ ꯚꯦꯂꯨꯁꯦ ꯈꯔ ꯋꯥꯠꯂꯝꯃꯦ, ꯑꯗꯨꯕꯨ ꯍꯧꯖꯤꯛꯇꯤ ꯌꯥꯝꯅ ꯅꯨꯡꯉꯥꯏꯕ ꯍꯥꯏꯕꯨ ꯑꯩꯈꯣꯏ ꯁꯥꯇ꯭ꯔ ꯁꯥꯇ꯭ꯔꯤꯗ ꯅꯠꯇꯅ, ꯑꯩꯈꯣꯏ ꯒꯥꯔꯖꯤꯌꯥꯟꯇ ꯅꯠꯇꯅ, ꯒꯥꯔꯖꯤꯌꯥꯟꯒ ꯑꯩꯈꯣꯏꯒꯤ ꯂꯩꯃꯤꯟꯅꯔꯤꯕ ꯏꯄꯥ ꯏꯄꯟ ꯏꯃꯥ ꯏꯕꯦꯟ ꯄꯨꯝꯅꯃꯛꯁꯨ ꯊꯋꯥꯏ ꯌꯥꯎꯕꯤꯅ ꯂꯥꯛꯄꯤꯔꯤꯁꯦ꯫ ꯃꯁꯤ ꯑꯩꯅ ꯈꯟꯖꯕꯗ ꯑꯁꯤ ꯑꯩꯈꯣꯏꯅ ꯇꯧꯖꯕꯁꯤꯒꯤ ꯃꯍꯩ ꯈꯔ ꯈꯔ ꯌꯥꯜꯂ ꯃꯥꯜꯂꯦ ꯍꯥꯏꯕꯁꯦ ꯑꯩꯅ ꯈꯟꯖꯩ꯫ ꯑꯗ ꯃꯔꯝ ꯑꯣꯏꯔꯒ ꯑꯗꯨꯒꯤ ꯃꯊꯪꯗ ꯑꯃꯨꯛ ꯑꯗꯨꯒꯤ ꯑꯍꯥꯟꯕ ꯆꯍꯤꯁꯦ ꯑꯩꯈꯣꯏ ꯍꯥꯎꯔꯝ ꯕꯤꯔꯦꯟꯗ꯭ꯔꯣ, ꯑꯩ ꯄꯥꯕꯁꯤꯒꯤ ꯃꯤꯡꯗ ꯄꯨꯊꯣꯛꯄꯁꯦ ꯄꯨꯊꯣꯛꯇꯦ꯫ ꯃꯊꯪꯗ ꯑꯩꯅ ꯁꯨꯝ ꯈꯜꯂꯦ, ꯑꯩ ꯈꯔ ꯃꯃꯥꯡꯉꯩꯗ ꯈꯔ ꯑꯩꯈꯣꯏ ꯈꯤꯇꯪ ꯆꯥꯎꯅ ꯂꯥꯛꯄꯅꯤꯅ ꯑꯩꯈꯣꯏꯒꯤ ꯍꯧꯖꯤꯛꯀꯤ ꯃꯤꯡ ꯑꯩꯈꯣꯏꯒꯤ ꯕꯤꯔꯦꯟꯗ꯭ꯔꯣ ꯍꯥꯏꯕ ꯑꯩꯒꯤ ꯄꯥꯕꯨꯡꯁꯦ, ꯃꯁꯤ ꯃꯇꯝꯗꯨꯗ ꯑꯩꯈꯣꯏ ꯕꯣꯝ ꯇꯔꯥꯕꯨꯁꯤꯗ ꯊꯕꯛ ꯇꯧꯕ ꯃꯤꯁꯦ, ꯁꯨꯡꯅꯥꯏ ꯊꯕꯛ ꯇꯧꯕ ꯃꯤꯁꯦ ꯃꯥ ꯃꯊꯣꯟꯇꯅꯤ꯫ ꯑꯗꯨꯅ ꯌꯥꯝꯗ꯭ꯔꯕꯗ ꯃꯄꯥꯟꯒꯤ ꯑꯩꯈꯣꯏꯒꯤ ꯑꯣꯖꯥꯁꯤꯡ ꯍꯧꯖꯤꯛꯇꯤ ꯑꯩꯈꯣꯏ ꯌꯥꯝꯅ ꯃꯃꯤꯡ ꯆꯠꯄ, ꯁꯝꯅ ꯍꯥꯏꯔꯒ ꯑꯃꯅꯤꯗꯪ ꯄꯟꯖꯔꯕꯗ ꯑꯩꯈꯣꯏ ꯇꯥꯅꯟꯗ ꯕꯥꯕꯨ ꯍꯣꯏꯒꯁꯦ, ꯃꯇꯝꯗꯨꯗ MA pass ꯇꯧꯔꯒ ꯅꯦꯍꯔꯨ ꯀꯣꯂꯦꯖꯇꯒ ꯑꯣꯖꯥ ꯑꯣꯏꯔꯛꯄ ꯃꯁꯤ ꯑꯩꯈꯣꯏ ꯕꯥꯖꯤꯁꯤꯅ ꯍꯦꯛ ꯄꯥꯎꯁꯤ ꯍꯦꯛ ꯄꯨꯔꯛꯏ꯫ ꯑꯗꯒꯤ ꯑꯩꯗ ꯅꯠꯇꯅ ꯑꯩꯈꯣꯏ ꯏꯃꯥꯟꯅꯕ, ꯑꯩꯈꯣꯏ ꯃꯔꯨꯞ ꯂꯥꯏꯁ꯭ꯔꯝ ꯕꯤꯃꯣꯟ, ꯑꯗꯩ ꯗꯥꯛꯇꯔ ꯔꯣꯖꯤ, ꯑꯩꯈꯣꯏꯁꯦ ꯀ꯭ꯂꯥꯁꯃꯦꯠꯅꯤ꯫ ꯑꯁꯤ ꯑꯩꯈꯣꯏ ꯃꯉꯥ ꯇꯔꯨꯛꯁꯦ ꯃꯁꯤꯒꯤ ꯃꯥꯔꯛꯁꯤꯠꯁꯦ ꯃꯥ ꯆꯍꯤ ꯈꯨꯗꯤꯡꯒꯤ ꯀꯂꯦꯛꯁꯟ ꯇꯧꯔꯒ ꯀꯅꯥꯅ ꯀꯗꯥꯏꯗ ꯍꯦꯟꯒꯦ ꯀꯩꯗꯧꯒꯦ ꯌꯥꯝ ꯊꯋꯥꯏ ꯌꯥꯎꯕ ꯍꯥꯏꯇꯥꯔꯦ ꯂꯥꯏꯔꯤꯛꯇ꯫ ꯑꯗꯩ ꯑꯩꯈꯣꯏ ꯕꯥꯖꯤꯁꯦ ꯑꯩꯅ ꯃꯥ ꯂꯩꯔꯤꯉꯩꯗꯗꯤ ꯑꯩ ꯀꯩꯝꯇ ꯉꯝꯍꯧꯗ꯭ꯔꯦ ꯃꯥꯒꯤꯗꯃꯛꯇ꯫ ꯑꯗꯩ ꯃꯥꯅ ꯌꯥꯝ ꯄꯥꯝꯕꯁꯤ ꯇꯧꯔꯒ ꯑꯩ ꯑꯗꯨꯗꯤ ꯃꯥꯏ ꯃꯃꯤꯡꯗ ꯀꯩꯅꯣꯝꯃ ꯄꯤꯔꯒꯦ꯫ ꯄ꯭ꯔꯥꯏꯖꯁꯦ ꯑꯃ ꯄꯤꯔꯒꯦ ꯍꯥꯏꯕꯁꯤ ꯃꯣꯏꯅ ꯄꯣꯛꯑꯦ꯫ ꯂꯣꯏꯅ ꯂꯣꯏꯅꯅ ꯑꯩꯁꯦ ꯁꯥꯏꯟꯁꯇ ꯍꯧꯔꯛꯄꯅꯤ꯫ ꯑꯗ ꯃꯅꯤꯄꯨꯔꯤꯁꯦ ꯑꯩꯒꯤ ꯄꯨꯟꯁꯤꯗ 40ꯁꯦ ꯑꯩꯈꯣꯏ ꯀꯩꯅꯣꯅꯤ, ꯄꯥꯁ ꯃꯥꯔꯛꯅꯤ꯫ ꯑꯩ 40ꯗꯒꯤ ꯇꯥꯅꯁꯨ ꯐꯪꯉꯛꯇꯦ, ꯍꯦꯟꯅꯁꯨ ꯐꯪꯉꯛꯇꯦ꯫ ꯃꯅꯤꯄꯨꯔꯤꯒꯤ ꯂꯦꯡꯒ꯭ꯋꯦꯖꯁꯦ ꯑꯩꯈꯣꯏꯒꯤ ꯁꯤꯗꯕꯒꯤ ꯃꯇꯥꯡ ꯑꯃ ꯊꯣꯛꯄꯗꯨꯗ ꯑꯩ ꯀꯩꯁꯨ ꯂꯩꯇꯕ ꯂꯤꯇꯔꯦꯆꯔꯒꯤ ꯃꯤ ꯅꯠꯇꯕ ꯑꯩꯅ ꯃꯅꯤꯄꯨꯔꯤ ꯂꯣꯟꯁꯤꯒꯤꯗꯃꯛꯇ ꯀꯩꯗꯧꯕ ꯉꯝꯒꯗꯒꯦ ꯍꯥꯏꯅ ꯈꯟꯖꯔꯒ ꯑꯩ ꯑꯗꯨꯗꯤ ꯃꯁꯤꯗꯤ ꯑꯩꯈꯣꯏꯒꯤ HSLCꯁꯤꯗ ꯑꯩꯈꯣꯏ ꯃꯅꯤꯄꯨꯔꯤꯗ ꯍꯥꯏꯌꯦꯁ ꯃꯥꯔꯛ ꯐꯪꯕꯁꯤꯗ ꯑꯩ ꯑꯩꯈꯣꯏ ꯕꯥꯖꯤꯒꯤ ꯃꯃꯤꯡꯗ ꯃꯁꯤ ꯀꯩꯅꯣꯝꯇꯪ ꯉꯝꯖꯕ ꯑꯝꯇꯪ ꯄꯤꯔꯒꯗꯤ ꯍꯥꯏꯅ ꯈꯜꯂꯒ ꯑꯗꯨꯏꯗꯨꯗ ꯑꯩꯅ ꯑꯁꯤꯒꯤꯁꯦ ꯑꯩ ꯇꯧꯖꯈꯤꯕꯅꯤ꯫ ꯌꯥꯝꯅ ꯂꯥꯏꯕꯛ, ꯃꯌꯥꯝꯅꯁꯨ ꯁꯨꯝ ꯁꯧꯒꯠꯄꯤꯕ ꯍꯥꯏꯕ ꯇꯥꯔꯦ꯫ ꯑꯁꯤ ꯈꯛ ꯑꯩꯈꯣꯏꯒꯤ ꯀꯩꯅꯣꯁꯤꯒꯤ ꯃꯔꯝꯗꯅꯤ ꯑꯩꯅ ꯍꯥꯏꯖꯔꯤꯕꯁꯦ꯫ ꯑꯗꯨꯒ ꯑꯩꯅ ꯄ꯭ꯔꯦꯁꯤꯗꯦꯟ ꯁ꯭ꯄꯤꯆꯀꯤ ꯑꯣꯏꯅ ꯑꯩ ꯈꯤꯇꯪ ꯑꯇꯩ ꯑꯌꯥꯝꯕꯗꯤ ꯑꯩꯈꯣꯏꯒꯤ ꯏꯀꯥꯏ ꯈꯨꯝꯅꯕꯗ ꯃꯇꯤꯛ ꯆꯥꯔꯕ ꯑꯣꯖꯥ, ꯆꯤꯐ ꯒꯦꯁ, ꯑꯗꯩꯗꯤ ꯑꯩꯗꯤ ꯑꯗꯨꯝ ꯑꯩꯈꯣꯏꯒꯤ ꯃꯄꯤ ꯑꯣꯏꯕꯤꯔꯤꯕ, ꯃꯃꯥ ꯑꯣꯏꯕꯤꯔꯤꯕꯁꯤꯡꯗ ꯑꯩꯅ ꯍꯥꯏꯖꯅꯤꯡꯕ ꯑꯃꯇꯪ ꯀꯔꯤꯅꯣ ꯍꯥꯏꯔꯒ, ꯃꯍꯥꯚꯥꯔꯠꯇ ꯑꯔꯖꯨꯟꯅ ꯎꯠꯇꯣꯔꯥꯗ ꯋꯥꯔꯤ, ꯕꯤꯍꯨ ꯆꯪꯕꯒꯤ ꯋꯥꯔꯤ ꯂꯤꯕꯤꯕ ꯃꯇꯝꯁꯤꯗ, ꯑꯗꯨꯒꯤ ꯃꯇꯝꯁꯤꯗ ꯃꯥꯒꯤ ꯍꯧꯖꯤꯛꯀꯤ ꯑꯔꯖꯨꯟꯒꯤ ꯃꯆꯥꯅꯨꯄꯥ ꯑꯚꯤꯃꯟꯌꯨꯁꯦ, ꯃꯁꯤ ꯃꯥ ꯄꯨꯛꯅꯨꯡꯗ ꯂꯩꯔꯤꯉꯩꯁꯤꯒ, ꯃꯥ ꯂꯤꯕꯁꯤꯒ, ꯑꯩꯈꯣꯏꯒꯤ ꯎꯠꯇꯣꯔꯥ ꯍꯥꯏꯔꯤꯕ ꯑꯔꯖꯨꯟꯒꯤ ꯅꯨꯄꯤꯁꯤꯅ ꯇꯨꯝꯈꯤꯗꯅ, ꯃꯥꯅ ꯕꯤꯍꯨ ꯆꯪꯕꯁꯦ, ꯃꯁꯤ ꯋꯥꯔꯤꯗꯤ ꯃꯥ ꯇꯥꯍꯧꯔꯦ꯫ ꯑꯗꯨ ꯃꯥꯒꯤ ꯕꯤꯍꯨꯗꯤ ꯊꯣꯔꯛꯀꯗꯕꯒꯤ ꯃꯇꯥꯡꯗ ꯃꯥ ꯇꯨꯝꯊꯣꯛꯈꯤꯗꯅ, ꯃꯥꯅ ꯇꯨꯝꯃꯕꯅꯤꯅ ꯃꯥꯏ ꯄꯨꯛꯅꯨꯡꯒꯤ ꯑꯉꯥꯡꯁꯤ ꯑꯚꯤꯃꯟꯌꯨꯁꯤ ꯇꯨꯝꯕꯗꯒꯤ ꯑꯗꯨꯃꯥꯏꯅ ꯇꯧꯗꯅ ꯃꯥꯁꯦ ꯕꯤꯍꯨꯗꯤ ꯆꯪꯕ ꯉꯝꯈꯤ꯫ ꯑꯗ ꯃꯥ ꯊꯣꯛꯄ ꯉꯝꯗꯗꯅ ꯃꯥꯅ ꯂꯩꯈꯤꯗꯕꯅꯤ꯫ ꯃꯤꯅ ꯃꯊ꯭ꯋꯥꯏꯁꯦ ꯂꯧꯈꯤꯕꯅꯤ꯫ ꯑꯗꯨꯅ ꯑꯩꯅ ꯍꯥꯏꯖꯅꯤꯡꯉꯤꯁꯦ, ꯑꯩꯈꯣꯏ ꯁꯥꯇ꯭ꯔ ꯁꯥꯇ꯭ꯔꯤꯁꯤꯡ, ꯅꯈꯣꯏꯅ ꯍꯟꯗꯛ ꯄꯥꯁ ꯇꯧꯔꯤꯕꯁꯦ ꯕꯤꯍꯨ ꯆꯪꯕꯅꯦ ꯍꯥꯏꯅ ꯂꯧꯕꯤꯌꯨ, ꯂꯥꯟ ꯆꯪꯕꯅꯦ ꯍꯥꯏꯗꯅ꯫ ꯑꯗꯨꯒ ꯂꯣꯏꯅ ꯂꯣꯏꯅꯅ ꯑꯩꯈꯣꯏꯒꯤ ꯃꯃꯥ ꯑꯣꯏꯕꯤꯁꯤꯡꯅ ꯇꯨꯝꯕꯒꯤ ꯊꯧꯔꯝꯁꯦ ꯇꯧꯕꯤꯗꯅꯕ, ꯑꯩ ꯇꯨꯝꯃꯒꯗꯤ ꯑꯉꯥꯡꯁꯤꯕꯨ ꯃꯥ ꯇꯥꯍꯧꯔꯣꯏꯗꯣꯏꯅꯤ, ꯈꯪꯍꯧꯔꯣꯏꯗꯣꯏꯅꯤ꯫ ꯍꯥꯏꯕꯗꯤ ꯃꯃꯥ ꯑꯣꯏꯕꯤꯁꯤꯡꯅ ꯈꯤꯇꯪ ꯆꯦꯛꯁꯤꯟꯅ ꯑꯉꯥꯡꯁꯤꯡꯁꯦ ꯑꯁꯤꯒꯤ ꯃꯇꯥꯡꯁꯤꯗ ꯌꯦꯡꯁꯤꯟꯕꯤꯔꯒꯗꯤ ꯊꯣꯏꯗꯣꯛ ꯍꯦꯟꯗꯣꯛꯅ ꯀꯥꯟꯅꯒꯗ꯭ꯔꯥ ꯍꯥꯏꯅ ꯑꯩꯅ ꯈꯟꯖꯩ꯫ ꯀꯔꯤꯒꯨꯝꯕ ꯃꯇꯝꯗ, ꯁꯛꯈꯪꯕ ꯑꯍꯜ ꯂꯃꯟꯅ ꯑꯣꯖꯥ ꯒꯨꯔꯨꯗ ꯑꯣꯏꯗꯕ ꯋꯥ ꯉꯥꯡꯉꯣꯏꯗꯕꯅꯤ, ꯄ꯭ꯔꯃꯥꯟ ꯑꯃꯈꯛꯇꯪ ꯄꯤꯔꯝꯒꯦ꯫ ꯄꯔꯁꯨꯔꯥꯝ ꯍꯥꯏꯕ ꯀꯔꯅꯅ ꯃꯥꯅ ꯕ꯭ꯔꯥꯍꯃꯣꯟ ꯁꯥꯔꯒ ꯃꯍꯩ ꯇꯝꯈꯤ꯫ ꯑꯗꯣ ꯃꯥꯁꯦ ꯃꯥ ꯂꯣꯏꯅ ꯇꯥꯛꯄꯤꯔꯦ꯫ ꯑꯀꯣꯟꯕꯗ ꯅꯣꯡꯃꯗꯤ ꯍꯧꯖꯤꯛꯀꯤ ꯒꯨꯔꯨꯁꯤꯅ ꯀꯔꯅꯁꯤꯒꯤ ꯃꯇꯝꯕꯥꯁꯤꯗ ꯇꯨꯝꯕꯁꯤꯗ ꯃꯥꯒꯤ ꯍꯧꯖꯤꯛ ꯀꯔꯅꯁꯤꯒꯤ ꯀꯩꯅꯣꯁꯤꯗ ꯃꯐꯩꯒꯟꯁꯤꯗ ꯇꯤꯟ ꯑꯃꯅ ꯆꯤꯛꯄꯁꯤꯗ ꯏꯅ ꯖꯣꯔ ꯖꯣꯔ ꯂꯥꯎꯊꯣꯛꯑꯕ꯫ ꯑꯗꯨꯗꯒꯤꯗꯤ ꯍꯧꯖꯤꯛꯀꯤ ꯒꯨꯔꯨꯁꯤꯅ ꯃꯤꯀꯞ ꯊꯣꯛꯂꯛꯄꯁꯤꯗ ꯃꯥ ꯎꯔꯦ꯫ ꯑꯗꯨꯐꯥꯎꯗ ꯒꯨꯔꯨꯒꯤ ꯇꯨꯝꯕ ꯀꯥꯏꯈꯤꯅꯤ ꯍꯥꯏꯅ ꯃꯥꯁꯦ ꯂꯦꯡꯗꯕ꯫ ꯑꯗꯨꯒ ꯍꯧꯖꯤꯛ ꯄꯔꯁꯨꯔꯥꯝꯁꯤꯅ ꯃꯥ ꯈꯪꯈꯤ, ꯃꯁꯤꯗꯤ ꯕ꯭ꯔꯥꯍꯃꯣꯟ ꯅꯠꯇꯦꯅ, ꯕ꯭ꯔꯥꯍꯃꯣꯟꯁꯤꯗꯤ ꯅꯍꯥꯟꯅ ꯉꯁꯥꯏꯅ ꯅꯥꯗꯅ ꯃꯥ ꯐ꯭ꯔꯦꯡ ꯐ꯭ꯔꯦꯡ ꯆꯣꯡꯒꯅꯤ, ꯃꯁꯤꯗꯤ ꯁꯣꯏꯗꯅ ꯈꯦꯇ꯭ꯔꯤ ꯑꯣꯏꯔꯝꯒꯅꯤ ꯍꯥꯏꯅ꯫ ꯑꯗꯨ ꯑꯩ ꯅꯪ ꯈꯦꯇ꯭ꯔꯤꯔꯥ ꯍꯥꯏꯅ ꯍꯪꯕ ꯃꯇꯝꯗ ꯉꯁꯥꯏ ꯂꯣꯠꯄ ꯌꯥꯗꯅ ꯃꯥ ꯍꯥꯏꯗꯣꯛꯑꯦ꯫ ꯑꯗꯒꯤ ꯉꯁꯥꯏ ꯄꯔꯁꯨꯔꯥꯝꯁꯦ ꯁꯥꯎꯔꯦ꯫ ꯁꯥꯎꯔꯗꯤ ꯃꯥꯅ ꯑꯗꯨꯒ ꯁꯥꯞ ꯇꯧꯈꯤꯑꯕ꯫ ꯅꯪ ꯑꯩꯉꯣꯟꯗ ꯑꯣꯏꯗꯕ ꯉꯥꯡꯅ ꯅꯪ ꯇꯝꯈ꯭ꯔꯕ ꯄꯨꯝꯅꯃꯛꯇꯣ ꯉꯁꯤꯗꯒꯤ ꯑꯩꯅ ꯅꯧꯅ ꯅꯪ ꯈꯪꯗꯕ ꯑꯣꯏꯔꯣ ꯍꯥꯏꯅ ꯃꯥ ꯁꯥꯞ ꯇꯧꯈꯤꯕꯅ ꯃꯥ ꯑꯀꯣꯟꯕꯗ ꯑꯔꯖꯨꯟꯅ ꯉꯝꯈꯤꯕꯗꯣ꯫ ꯑꯗꯨꯅꯅꯤ꯫ ꯑꯗꯨꯅ ꯑꯩꯅ ꯍꯥꯏꯖꯔꯤꯁꯦ, ꯁꯥꯇ꯭ꯔ ꯁꯥꯇ꯭ꯔꯤꯁꯤꯡꯗ ꯌꯥꯔꯤꯉꯩꯒꯤꯗꯤ ꯑꯣꯏꯗꯕ ꯉꯥꯡꯗꯗꯅ, ꯅꯪꯒꯤ ꯇꯝꯃꯤꯕ ꯄꯨꯟꯁꯥ ꯆꯨꯝꯅ ꯆꯠꯅꯕꯅꯤ꯫ ꯑꯗꯩ ꯑꯃꯈꯛꯇ ꯏꯪ 2023ꯒꯤ HSLC ꯑꯦꯛꯖꯥꯝꯗ ꯃꯅꯤꯄꯨꯔꯤ ꯁꯕꯖꯦꯛꯇ 100ꯗ 100 ꯐꯪꯉꯛꯈ꯭ꯔꯕ ꯑꯦꯜ ꯔꯤꯇꯤꯀꯥ ꯁꯤꯡꯍꯕꯨ ꯀꯧꯁꯤꯟꯖꯔꯤ꯫ ꯄꯥꯎꯔꯥꯕꯝ ꯕꯤꯔꯦꯟꯗ꯭ꯔ ꯁꯤꯡꯍ ꯃꯦꯃꯣꯔꯤꯌꯦꯜ ꯑꯦꯋꯥꯔꯗ ꯑꯁꯤ ꯂꯧꯅꯕꯒꯤꯗꯃꯛꯇ ꯑꯦꯋꯥꯔꯗ ꯑꯁꯤ ꯈꯨꯠꯁꯤꯟꯅꯕꯤꯒꯗꯧꯔꯤꯕ ꯃꯊꯪꯗꯁꯨ ꯑꯦꯁ ꯉꯥꯟꯊꯣꯏꯕꯤ, ꯑꯄꯣꯛꯄ ꯑꯦꯁ ꯗꯤꯂꯤꯞ ꯀꯨꯃꯥꯔ ꯁꯤꯡꯍꯕꯨꯁꯨ ꯀꯧꯁꯤꯟꯖꯔꯤ꯫ ꯃꯍꯥꯛꯁꯨ ꯃꯅꯤꯄꯨꯔꯤ ꯁꯥꯍꯤꯇ꯭ꯌ ꯑꯁꯤꯗ 100ꯗ 100 ꯐꯪꯉꯛꯈ꯭ꯔꯕ ꯑꯗꯨꯒꯨꯝꯂꯕ ꯁꯥꯇ꯭ꯔꯤꯅꯤ꯫ ꯑꯦꯋꯥꯔꯗ ꯑꯁꯤ ꯈꯨꯠꯁꯤꯟꯅꯕꯒꯤꯗꯃꯛꯇ ꯑꯣꯖꯥ ꯑꯦꯟ ꯃꯅꯤꯍꯔ ꯁꯤꯡꯍ ꯑꯃꯗꯤ ꯑꯦꯋꯥꯔꯗ ꯑꯁꯤꯕꯨ ꯄꯨꯊꯣꯛꯄꯤ ꯕꯤꯃꯣꯜ ꯁꯤꯡꯍꯕꯨꯁꯨ ꯀꯧꯁꯤꯜꯂꯤ꯫